ꯃꯣꯔꯅꯤꯡ ꯐ꯭ꯔꯦꯟꯁ, ꯇꯈꯦꯜꯂꯤ ꯃꯤꯡꯁꯦꯜꯅ ꯑꯃꯨꯛꯀ ꯍꯟꯅ ꯃꯌꯥꯝꯒꯤ ꯆꯦꯅꯦꯜꯁꯤꯗ ꯇꯔꯥꯝꯅ ꯑꯣꯛꯆꯔꯤ꯫ ꯑꯌꯨꯛꯇꯒꯤꯅꯦ ꯚꯤꯗꯤꯑꯣꯁꯦ ꯁ꯭ꯇꯥꯔꯠ ꯇꯧꯒꯦ ꯇꯧꯕꯅꯦꯕ, ꯑꯗꯣ ꯅꯪꯗ ꯃꯌꯥꯝ ꯉꯁꯤꯗꯤ ꯁꯪꯒꯣꯜꯁꯦꯟꯅꯦꯕ, ꯌꯥꯝ, ꯍꯥꯏꯗꯤ, ꯌꯥꯝ ꯕꯤꯖꯤ ꯑꯣꯏꯕ ꯅꯨꯃꯤꯠꯅꯤ꯫ ꯑꯗꯣ ꯉꯁꯤꯗꯤ ꯑꯩꯈꯣꯏ ꯂꯩꯀꯥꯏꯗꯅꯦ ꯕꯁꯔ ꯁ꯭ꯔꯥꯙ ꯑꯃꯁꯨ ꯂꯩꯌꯦꯕ, ꯑꯗꯨꯁꯨ ꯆꯠꯇꯣꯏꯅꯤ꯫ ꯄꯨꯡ 9:30ꯗꯩ ꯀꯥꯕ ꯍꯥꯏ꯫ ꯑꯗꯣ ꯈꯪꯗꯦ, ꯍꯁꯕꯦꯟꯅꯗꯤ, ꯑꯩꯒꯤ ꯍꯁꯕꯦꯟꯁꯦ ꯌꯥꯝꯅ ꯐꯩꯌꯦꯕ, ꯑꯗꯣ ꯃꯥ ꯍꯥꯏ, "ꯅꯪꯗꯤ ꯉꯁꯤꯗꯤ ꯕꯤꯖꯤꯁꯨ", ꯍꯧꯖꯤꯛꯇꯤ ꯄꯨꯡ 8 ꯍꯦꯟꯒꯦ, ꯄꯨꯡ 8:30 ꯇꯥꯒꯦ ꯇꯧꯔꯦꯕ꯫ ꯑꯩ ꯍꯧꯖꯤꯛꯇ ꯄꯨꯖꯥ ꯂꯣꯏꯔꯛꯏ, ꯂꯥꯏ ꯄꯨꯖꯥꯁꯦ ꯍꯧꯖꯤꯛꯇ ꯂꯣꯏꯔꯛꯏ, ꯌꯦꯡꯉꯨ꯫ ꯄꯨꯖꯥ ꯇꯧꯅꯅꯦ ꯄꯨꯡ 8:30 ꯇꯥꯒꯦ ꯇꯧꯔꯦꯕ꯫ ꯁꯨꯝ ꯑꯌꯨꯛꯇ ꯉꯟꯅ ꯉꯟꯅ ꯍꯥꯏꯔꯒꯅꯦ ꯁꯨꯝ ꯊꯦꯡꯈꯤꯑꯕ꯫ ꯄꯨꯖꯥ ꯇꯧꯕꯁꯤꯁꯨ ꯃꯇꯝ ꯆꯪꯉꯤꯅ, ꯂꯥꯏ ꯅꯨꯡ, ꯂꯥꯏ ꯀꯣꯟ ꯅꯨꯡ ꯐꯦꯡꯅ ꯈꯣꯠꯅ ꯂꯣꯏꯅ ꯄꯨꯖꯥꯁꯤ ꯇꯌꯥꯔꯤ ꯇꯧꯔꯒ ꯄꯨꯖꯥ ꯂꯣꯏꯔꯛꯄꯗꯅꯦ ꯄꯨꯡ 1ꯗꯤ ꯄꯛꯀꯥ, ꯄꯨꯡ 1ꯗꯤ ꯆꯪꯉꯦꯕ꯫ ꯑꯗꯨꯅ ꯄꯨꯖꯥ ꯂꯣꯏꯔꯦ꯫ ꯍꯁꯕꯦꯟꯅ ꯍꯥꯏ, ꯃꯥꯒꯤꯗꯤ ꯆꯥꯛꯇꯣ ꯍꯥꯞꯄꯨꯔꯅꯨ, ꯃꯥ ꯀꯦꯟꯇꯤꯟꯗꯔ ꯀꯩꯅꯣ ꯆꯥꯔꯅꯤ, ꯅꯪ ꯅꯪꯉꯔꯣꯏꯗꯕꯅꯤꯅ꯫ ꯑꯗꯣ ꯃꯥꯁꯦ, ꯍꯁꯕꯦꯟꯁꯨ ꯄꯨꯡ 9:30ꯗ ꯊꯣꯛꯀꯗꯕ ꯉꯁꯤꯗꯤ ꯑꯣꯐꯤꯁꯁꯦ, ꯈꯤꯇꯪ ꯉꯟꯅ ꯊꯣꯛꯄ ꯅꯪꯒꯅꯤ ꯍꯥꯏ꯫ ꯑꯗꯨꯅ ꯅꯪꯉꯔꯣꯏꯗꯕꯅꯤꯅ, ꯑꯗꯨꯒꯤꯗꯤ ꯑꯩꯒꯤ ꯍꯁꯕꯦꯟꯁꯦ ꯌꯥꯝꯅ ꯊꯥꯒꯠꯅꯤꯡꯉꯥꯏꯅꯤ, ꯌꯥꯝ ꯑꯩꯒꯤ ꯑꯋꯥꯕ ꯌꯥꯝꯅ ꯈꯪꯕꯤ꯫ ꯑꯗꯣ ꯑꯌꯨꯛꯇꯒꯤ ꯏꯟꯇ꯭ꯔꯣꯁꯦ ꯇꯧꯒꯦ ꯍꯥꯏꯕꯁꯦ ꯉꯝꯗ꯭ꯔꯦ꯫ ꯐꯥꯏꯅꯦꯜꯂꯤ ꯑꯩꯒꯤ ꯁ꯭ꯋꯤꯖꯔꯂꯦꯟ, ꯑꯩꯒꯤ ꯗꯨꯕꯥꯏ, ꯑꯩꯒꯤ ꯃꯅꯥꯂꯤ, ꯑꯩꯒꯤ ꯎꯇꯤ ꯂꯣꯏꯅ ꯂꯩꯔꯦꯁꯦ꯫ ꯑꯩꯒꯤ ꯆꯥꯛꯈꯨꯝꯁꯤꯅꯤ, ꯑꯩꯒꯤ ꯁꯪꯁꯥꯔꯁꯦ꯫ ꯑꯩꯗꯤ ꯐꯣꯔꯦꯟ ꯇꯨꯔꯅꯦ ꯇꯧꯔꯤꯁꯦ ꯅꯨꯡꯇꯤꯒꯤ꯫ ꯑꯩ ꯉꯁꯤꯒꯤ ꯑꯣꯏꯅ ꯏꯟꯇ꯭ꯔꯣꯁꯦ ꯇꯧꯖꯔꯦ ꯃꯌꯥꯝ꯫ ꯑꯗꯣ ꯑꯩ ꯄꯨꯖꯥꯁꯨ ꯂꯣꯏꯔꯦ꯫ ꯑꯗꯣ ꯍꯧꯖꯤꯛꯁꯦ ꯆꯥꯛ ꯄꯤꯖꯗ꯭ꯔꯃꯛꯁꯨ ꯇꯟꯗꯤ ꯄꯤꯖꯅ ꯊꯥꯔꯅꯦꯕ, ꯇꯤꯐꯤꯟ ꯇꯧꯅ ꯊꯥꯔꯅꯤ꯫ ꯑꯗꯨꯅ ꯑꯩ ꯃꯥ ꯆꯥꯗ꯭ꯔꯁꯨꯅꯦ, ꯕꯕꯥꯒꯤ ꯊꯣꯡꯕ ꯅꯪꯗꯣꯏꯅꯤꯅ꯫ ꯑꯗꯣ ꯕꯕꯥꯒꯤ ꯊꯣꯡꯗꯣꯏꯁꯦ ꯉꯁꯤꯗꯤ ꯅꯤꯔꯥꯃꯤꯁ꯫ ꯕꯨꯠ ꯍꯋꯥꯏꯁꯤꯃꯅꯦ, ꯍꯋꯥꯏ ꯕꯨꯠꯁꯤꯃ ꯊꯣꯡꯉꯅꯤ꯫ ꯑꯗꯨꯁꯦ ꯃꯥꯏꯔꯦꯟꯒ ꯑꯂꯨꯒ ꯇꯧꯔꯒꯅꯦ, ꯃꯤꯛꯁ ꯇꯧꯔꯒꯅꯦ ꯑꯃ ꯅꯤꯔꯥꯃꯤꯁ ꯇꯧꯅ ꯊꯣꯡꯉꯅꯤ ꯃꯌꯥꯝ꯫ ꯑꯃ ꯕꯖꯥꯔ ꯑꯃꯒ ꯑꯃꯦꯠꯄꯤ ꯑꯃꯒ ꯇꯧꯔ ꯄꯤꯔꯝꯃꯅꯤ꯫ ꯃꯊꯦꯜ ꯑꯇꯣꯞꯄ ꯇꯧꯕꯗꯤ ꯅꯪꯉꯔꯣꯏꯕ, ꯑꯣꯜꯔꯦꯗꯤ ꯄꯨꯡ 9 ꯇꯥꯈꯤꯗꯣꯔꯦꯕ꯫ ꯑꯗꯨꯅ ꯃꯌꯥꯝ ꯃꯊꯪ ꯃꯊꯪ ꯌꯦꯡꯉꯁꯤ꯫ ꯍꯤꯟꯖꯥꯡ ꯊꯣꯡꯕꯁꯦ ꯉꯝꯃꯒ ꯃꯇꯦꯛ ꯑꯃ ꯍꯥꯞꯆꯔꯛꯑꯒꯦ, ꯅꯪꯒꯗꯕ ꯑꯣꯏꯔꯒ꯫ ꯅꯪꯉꯣꯏꯗꯕ ꯑꯣꯏꯔꯒ ꯍꯣꯔꯦꯟꯅꯦ ꯃꯥꯗꯣꯞꯇ ꯅꯠꯇ꯭ꯔꯒ ꯌꯦꯡꯒꯦ ꯃꯊꯪ ꯀꯔꯝꯕꯗ ꯑꯃꯨꯛꯀ ꯁ꯭ꯇꯥꯔꯠ ꯇꯧꯕ ꯌꯥꯕ꯫ ꯃꯌꯥꯝ ꯆꯥ ꯂꯣꯏꯔꯦ꯫ ꯁꯤ ꯇꯟꯁꯨ ꯍꯧꯔꯤ꯫ ꯑꯗꯩ ꯁꯤꯒ ꯍꯋꯥꯏ ꯊꯥꯡꯒꯠꯈ꯭ꯔꯦ ꯃꯌꯥꯝ꯫ ꯆꯥꯛꯁꯨ ꯌꯥꯏꯈ꯭ꯔꯦ꯫ ꯑꯗꯩ ꯁꯤꯒ ꯃꯥꯏꯔꯦꯟꯒ ꯑꯂꯨꯒꯁꯦ ꯁꯤꯁꯨ ꯊꯣꯡꯗꯣꯏꯅꯤ꯫ ꯁꯦꯝꯅ ꯂꯣꯏꯔꯦ꯫ 9:30ꯗꯤ ꯇꯥꯒꯗꯧꯔꯦ ꯃꯌꯥꯝ꯫ ꯁꯣꯝꯗ ꯑꯩꯅ ꯆꯥꯛꯁꯨ ꯂꯣꯏꯗ꯭ꯔꯤ ꯇꯧꯔꯤꯁꯦ꯫ ꯂꯣꯏꯁꯨ ꯂꯣꯏꯁꯟꯗ꯭ꯔꯤ ꯃꯌꯥꯝ꯫ ꯀꯃꯥꯏꯅ ꯇꯧꯗꯣꯏꯅꯣ ꯈꯪꯗꯦ ꯇꯧꯔꯤꯁꯦ꯫ ꯀꯃꯥꯏꯅ ꯅꯪꯗꯣꯔꯤꯅꯣ? ꯁꯪꯒꯣꯜꯁꯦꯟ ꯑꯣꯏꯔꯝꯗ꯭ꯔꯗꯤ ꯈꯔꯁꯨ ꯐꯕ꯫ ꯁꯒꯣꯜꯁꯦꯟꯅꯤꯅ ꯊꯕꯛꯁꯦ ꯌꯥꯝꯈ꯭ꯔꯕ꯫ ꯊꯦꯡꯁꯨ ꯊꯦꯡꯈ꯭ꯔꯦ꯫ ꯆꯥꯛꯁꯦ ꯂꯣꯏꯁꯤꯜꯂꯒꯅꯦ, ꯍꯣꯔꯦꯟ ꯂꯣꯏꯁꯤꯟ ꯈꯣꯠꯆꯟꯅꯔꯒ ꯃꯥꯟꯗꯞ ꯆꯠꯂꯝꯗꯥꯏꯗ ꯎꯅꯔꯁꯤ ꯃꯌꯥꯝ꯫ ꯃꯌꯥꯝ ꯊꯦꯡꯈ꯭ꯔꯦ, ꯉꯁꯥꯏꯗꯩꯅꯦ ꯚꯤꯗꯤꯑꯣꯒ ꯀꯥꯞꯄ ꯉꯝꯗ꯭ꯔꯦ꯫ 10:15 ꯇꯥꯈ꯭ꯔꯦꯕ, ꯄꯨꯡ 9:30ꯗꯒꯤ ꯍꯧꯕꯒꯤ ꯋꯥꯔꯤꯅꯤ꯫ ꯅꯣꯡꯁꯨ ꯆꯨꯔꯤ ꯉꯁꯤꯗꯤ, ꯌꯥꯝ ꯅꯨꯡꯉꯥꯏꯔꯦ ꯏꯁꯥꯁꯦ꯫ ꯅꯣꯡ ꯃꯔꯛꯇꯗꯤ ꯆꯠꯂꯤꯁꯦ, ꯄꯦꯒ ꯄꯥꯏꯖꯔꯔꯣꯏ꯫ ꯍꯣꯔꯦꯟ ꯄꯦ ꯄꯥꯏꯅ ꯆꯠꯂꯗꯤꯅꯦ ꯍꯦꯛꯇ ꯕꯨꯜꯂꯛꯀꯅꯤꯅꯅꯦ, ꯀꯥꯎꯊꯣꯛꯅ ꯊꯝꯃꯝꯗꯣꯏꯅꯤ ꯃꯥꯟꯗꯣꯞꯇ ꯃꯤ ꯃꯌꯥꯝ ꯃꯔꯛꯇꯨꯒ꯫ ꯍꯧꯖꯤꯛ ꯆꯠꯂꯤ, ꯍꯧꯈ꯭ꯔꯦ, ꯂꯥꯏꯔꯤꯛ ꯍꯧꯕꯗꯤ ꯃꯈꯣꯟ ꯇꯥꯔꯦ꯫ ꯕꯁꯣꯔꯅꯤꯅꯅꯦ ꯁꯨꯝ ꯂꯥꯏꯔꯤꯛ ꯀꯩꯅꯣ ꯇꯧꯔꯒꯅꯦ ꯀꯤꯔꯇꯣꯟ ꯀꯔꯤ ꯁꯛꯑꯔꯣꯏꯕ꯫ ꯃꯣꯏ ꯂꯥꯏꯐꯝꯗ ꯄꯨꯈ꯭ꯔ ꯃꯥꯜꯂꯦ ꯑꯁꯇꯤꯗꯤ꯫ ꯑꯗꯨꯅꯤ ꯂꯝꯕꯤꯁꯤꯁꯨ ꯅꯥꯟꯕꯅ ꯂꯣꯏꯔꯦ꯫ ꯃꯥ ꯂꯝꯕꯤꯁꯦ ꯈꯨꯅꯥꯟ ꯑꯃ ꯇꯧꯔꯦ, ꯍꯤꯡꯖꯪ ꯀꯥꯔꯃꯤꯅ꯫ ꯑꯁ, ꯂꯣꯡꯇꯥ ꯇꯥꯕ꯭ꯔꯥ ꯈꯪꯗꯦ ꯇꯧꯔꯤꯁꯦ, ꯀꯤꯖꯕꯅ꯫ ꯍꯣꯔꯦꯟ ꯃꯥꯟꯗꯞ ꯌꯧꯔ ꯎꯅꯔꯁꯤ ꯃꯌꯥꯝ꯫ ꯅꯪꯅꯕ ꯆꯦꯟꯕꯗ ꯂꯣꯏꯔꯦ ꯍꯥꯏꯁꯤꯅꯤ, ꯍꯪꯉꯣꯏ ꯐꯂꯥ ꯑꯣꯜꯂꯦ꯫ ꯑꯁ, ꯅꯣꯡꯁꯤꯁꯨ ꯀꯟꯈꯠꯂꯛꯏ ꯁꯔꯛꯁꯤꯒ꯫ ꯀꯟꯖꯔꯖꯅꯨ꯫ ꯅꯣꯡ ꯆꯨꯗꯦ ꯆꯨꯗꯦ ꯍꯥꯏꯅ ꯃꯌꯥꯝꯗ ꯑꯩꯅ ꯔꯤꯀ꯭ꯋꯦꯁ ꯇꯧꯕꯗꯣ, ꯐꯥꯏꯅꯦꯜꯂꯤ ꯅꯣꯡ ꯆꯨꯔꯦ꯫ ꯃꯌꯥꯝ, thank you, thank you, ꯅꯣꯡ ꯊꯥꯕꯤꯔꯛꯄꯒꯤ ꯑꯩꯈꯣꯏ ꯇ꯭ꯔꯤꯄꯨꯔꯥꯗ꯫ ꯆꯟꯗꯣꯟꯒ ꯀꯣꯛꯊꯈꯤꯕ ꯈꯪꯗꯦ ꯅꯣꯡꯁꯤꯗ꯫ ꯀꯛꯆꯤ ꯍꯧꯔꯝꯃꯦ ꯃꯌꯥꯝ꯫ ꯑꯗꯣ ꯃꯥꯟꯗꯣꯞꯇ ꯂꯥꯛꯑꯦ, ꯌꯦꯡꯃꯤꯟꯅꯔꯁꯤ ꯃꯊꯪ ꯃꯊꯪ꯫ ꯑꯩ ꯂꯥꯝꯃꯦ, ꯈꯧꯔꯥꯡꯉꯦ꯫ ꯑꯩꯕꯨ ꯄꯤꯔꯝꯒꯗ꯭ꯔꯥ ꯍꯥꯏꯅ ꯃꯣꯟꯗ ꯀꯟꯕꯁꯦ ꯙꯤꯛ! ꯔꯘꯨꯅꯥꯊ, ꯑꯩꯅ ꯏꯄꯥꯒꯤ ꯂꯝꯒꯤ ꯑꯋꯥꯠꯄ ꯂꯩꯇꯕꯗꯨꯕꯨ ꯂꯪꯗꯨꯅ ꯔꯘꯨꯅꯥꯊꯁꯦ ꯊꯠꯂꯒ ꯆꯪꯈꯤ꯫ ꯊꯠꯂꯒ ꯆꯪꯈꯤꯕ ꯗꯥꯕꯨꯡꯉꯣ ꯁꯣꯛꯇꯤꯒꯤ ꯉꯁꯤꯅꯦ ꯀꯩꯅꯣꯅꯦꯕ, ꯕꯁꯣꯔ ꯁ꯭ꯔꯥꯙꯅꯤ ꯃꯌꯥꯝ꯫ ꯆꯍꯤ ꯆꯠꯈꯤꯕꯁꯦ ꯉꯔꯥꯡ ꯅꯍꯥꯟ ꯇꯔꯥꯅ ꯈꯜꯂꯦꯕ ꯂꯩꯈꯤꯗꯕꯁꯦ꯫ ꯑꯗꯣ ꯆꯍꯤ ꯆꯠꯈꯤꯕꯁꯦ ꯁꯨꯝ ꯈꯪꯍꯧꯗꯦꯕ, ꯆꯍꯤ ꯑꯃ ꯆꯠꯈꯤꯕ ꯀꯃꯥꯏꯅ ꯆꯠꯈꯤꯕꯅꯣ ꯈꯪꯍꯧꯗꯦ꯫ ꯑꯗꯣ ꯑꯩꯈꯣꯏ ꯈꯨꯟꯁꯦ ꯗꯥꯕꯨꯡꯉꯣꯅ ꯄꯨꯔꯝꯕꯅꯦꯕ꯫ ꯑꯗꯣ ꯗꯥꯕꯨꯡꯉꯣ ꯂꯩꯈꯤꯗꯕꯁꯦ ꯌꯥꯝ ꯁꯥꯊꯤꯅ ꯅꯨꯡꯉꯥꯏꯇꯦ ꯃꯌꯥꯝ꯫ ꯑꯩꯇ ꯅꯠꯇꯦ, ꯃꯌꯥꯝ ꯑꯩꯈꯣꯏ ꯄꯨꯝꯅꯃꯛꯅꯦ ꯌꯥꯝ ꯃꯤꯁ ꯇꯧꯔꯤ ꯗꯥꯕꯨꯡꯉꯣꯕꯨ꯫ ꯑꯗꯨ ꯇꯥꯏꯕꯪ ꯃꯤ ꯑꯣꯏꯅ ꯄꯣꯛꯎꯔꯕꯅꯤꯅ ꯅꯣꯡꯃ ꯅꯠꯇ꯭ꯔ ꯅꯣꯡꯃꯗꯤ ꯄꯨꯝꯅꯃꯛ ꯆꯠꯀꯗꯕ ꯉꯥꯛꯇꯅꯤ꯫ ꯑꯍꯥꯟ ꯑꯀꯣꯟ ꯈꯛꯀꯤꯗꯅꯦꯕ꯫ ꯑꯗꯨꯅꯤ ꯃꯌꯥꯝ, ꯅꯨꯡꯉꯥꯏꯇꯕꯒꯤ ꯋꯥꯔꯤꯗꯤ ꯅꯨꯡꯉꯥꯏꯇꯦ ꯁꯥꯊꯤꯅ꯫ ꯑꯁꯨꯛ ꯍꯥꯎꯔꯕ ꯄ꯭ꯔꯁꯥꯗ ꯂꯥꯏꯔꯩꯗꯒꯤ ꯄꯔꯃꯥꯅꯟꯗ ꯐꯥꯎꯁꯨ ꯌꯧꯗ꯭ꯔꯕ ꯑꯁꯤ ꯄ꯭ꯔꯁꯥꯗꯤꯁꯦ ꯅꯪꯅ ꯑꯩꯕꯨ ꯐꯪꯍꯟꯗꯅ ꯅꯤꯇꯥꯒꯤ ꯅꯪꯅ ꯇꯨꯃꯤꯟ ꯇꯨꯃꯤꯟꯅ ꯆꯥꯔꯤꯕ꯫ ꯔꯘꯨꯅꯥꯊ, ꯅꯪꯒꯤ ꯅꯄꯨꯛꯅꯤꯡꯗ ꯄꯥꯔꯕꯇꯤ ꯇꯥꯅ ꯈꯣꯠꯅ ꯂꯣꯏꯔꯦ꯫ ꯍꯧꯖꯤꯛ ꯑꯥꯔꯇꯤ ꯇꯧꯔꯅꯤ, ꯚꯣꯒ ꯑꯥꯔꯇꯤ ꯆꯠꯂꯅꯦꯕ꯫ ꯑꯗꯣ ꯄꯨꯡ 1 ꯇꯥꯗꯣꯔꯦ, ꯃꯤꯅꯤꯠ 10, 15 ꯋꯥꯠꯂꯦ꯫ ꯑꯗꯨ ꯕꯕꯥ ꯆꯥꯛ ꯄꯤꯕ ꯇꯥꯏꯝꯁꯨ ꯌꯧꯈꯠꯂꯛꯑꯕ꯫ ꯍꯧꯖꯤꯛ ꯑꯩꯅ ꯎꯁꯣꯞ ꯆꯥꯅ ꯂꯣꯏꯅ ꯆꯠꯄꯗꯗꯤ ꯑꯣꯜꯔꯦꯗꯤ ꯊꯦꯡꯈ꯭ꯔꯅꯤ꯫ ꯑꯗꯨꯅ ꯑꯥꯔꯇꯤ ꯇꯧꯗ꯭ꯔꯤꯉꯩꯁꯤꯒ ꯑꯩ ꯆꯥꯛꯂꯣꯛ ꯊꯥꯗ꯭ꯔꯤꯉꯩꯁꯤꯗꯅꯦ ꯕꯕꯥꯒꯤ ꯆꯥꯛ ꯄꯤꯔꯨꯒꯦ ꯍꯥꯏꯅ ꯆꯠꯂꯤ꯫ ꯃꯌꯥꯝ ꯅꯣꯡ ꯃꯔꯛꯁꯦ ꯍꯣꯏ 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 ꯆꯠꯂꯦ ꯑꯩ꯫ ꯄꯨꯡ 12:30 ꯇꯥꯈ꯭ꯔꯦꯕ ꯕꯕꯥꯒꯤ ꯆꯥꯛ ꯄꯤꯕ, ꯄꯨꯡ 1ꯗ ꯆꯥꯛ ꯄꯤꯕꯅꯤꯅꯅꯦ꯫ ꯑꯗꯨ ꯑꯥꯔꯇꯤ ꯇꯧꯗꯧ ꯇꯧꯍꯧꯔꯤ, ꯑꯥꯔꯇꯤ ꯇꯧꯅ ꯆꯥꯅ ꯊꯛꯅ ꯂꯣꯏꯔꯛꯄꯗ ꯄꯨꯡ 1:30 ꯇꯥꯈ꯭ꯔꯅꯦꯕ꯫ ꯕꯕꯥꯒꯤ ꯆꯥꯛ ꯄꯤꯕ ꯊꯦꯡꯉꯅꯤ, ꯃꯥ ꯅꯥꯟꯕꯅ꯫ ꯑꯗꯨꯅ ꯍꯣꯕꯦ ꯍꯣꯕꯦ ꯑꯃꯨꯛ ꯆꯦꯜꯂꯛꯏ ꯕꯕꯥꯒꯤ ꯆꯥꯛ ꯄꯤꯔꯝꯒꯦ ꯍꯥꯏꯅ꯫ ꯑꯥꯔꯇꯤ ꯇꯧ ꯂꯣꯏꯔꯛꯄꯗ ꯆꯥꯂꯨꯛ ꯊꯥꯕ ꯊꯥꯕꯗꯅꯦ ꯑꯩ ꯁꯨꯝ ꯅꯪꯒꯅꯦꯕ꯫ ꯏꯁ, ꯋꯥꯏꯗ ꯃꯌꯥꯝ꯫ ꯁꯣꯝꯗꯁꯨ ꯁꯣꯝꯗꯁꯨ ꯂꯣꯏꯅ꯫ ꯑꯍꯟꯗꯨꯗꯤ ꯑꯍꯟ ꯑꯃ ꯂꯩꯕꯅꯤꯅ ꯇꯥꯏꯝꯗ ꯆꯥꯛ ꯄꯤꯖꯗ꯭ꯔꯗꯤ ꯌꯥꯗꯦ꯫ ꯑꯗꯨꯅ ꯆꯦꯜꯂꯛꯏꯕꯅꯤ꯫ ꯆꯥꯛ ꯄꯤꯔꯝꯃꯒ ꯑꯃꯨꯛꯀ ꯆꯠꯇꯣꯏꯅꯦ꯫ ꯕꯕꯥ ꯆꯥꯛ ꯄꯤꯔꯝꯃꯦ, ꯍꯌꯦꯡ ꯑꯃꯨꯛꯀ ꯆꯠꯂꯒꯦ꯫ ꯆꯥꯛ ꯊꯤꯔꯝꯃꯅꯤ ꯃꯌꯥꯝ꯫ ꯆꯥꯂꯨꯛ ꯊꯥꯔꯝꯃꯅꯤ, ꯑꯥꯔꯇꯤ ꯂꯣꯏꯈ꯭ꯔꯦ, ꯃꯈꯣꯟ ꯇꯥꯏ꯫ ꯑꯃ ꯅꯨꯡꯉꯥꯏꯕ ꯑꯩꯈꯣꯏ ꯌꯨꯝꯗꯒꯤꯅꯦ, ꯀꯔꯤ ꯃꯥꯟꯗꯣꯞ ꯅꯛꯄꯅꯤꯅꯅꯦ, ꯃꯥꯟꯗꯣꯞꯇ ꯑꯥꯔꯇꯤ ꯇꯧꯍꯧꯕ ꯈꯣꯠꯄ ꯂꯣꯏꯅ ꯃꯈꯣꯟ ꯇꯥꯕꯅꯤꯅ ꯅꯨꯡꯉꯥꯏꯌꯦꯕ꯫ ꯍꯧꯔꯤ ꯍꯧꯗꯦ ꯂꯣꯏꯅ ꯈꯪꯕ ꯉꯝꯃꯤ꯫ ꯌꯥꯝ ꯀꯩꯅꯣꯝ ꯌꯦꯡꯉꯦ ꯑꯩ ꯄꯦꯁꯦ ꯌꯦꯡꯉꯨ꯫ ꯑꯣꯏ ꯃꯥ ꯑꯃꯠꯇ ꯌꯥꯎꯗ꯭ꯔꯦ꯫ ꯏꯆꯥꯅꯨꯄꯤꯁꯤꯅ ꯄꯦ ꯄꯨꯝꯅꯃꯛ ꯊꯨꯗꯦꯛꯅ ꯁꯤꯁꯦ ꯅꯍꯥꯟ ꯀꯩꯅꯣꯗ ꯔꯤꯗꯛꯁꯟꯗ ꯂꯨꯄꯥ 100 ꯇꯧꯅ ꯂꯩꯕ ꯄꯦꯗꯣ ꯑꯗꯨꯅꯤ ꯃꯌꯥꯝ ꯌꯦꯡꯉꯨ ꯃꯀꯣꯛꯀ ꯊꯨꯗꯦꯛꯅ ꯂꯣꯏꯔꯦ꯫ ꯑꯩ ꯏꯆꯥꯅꯨꯄꯤꯁꯤꯅ ꯄꯨꯔꯤ ꯃꯥꯏꯅ꯫ ꯌꯨꯝꯁꯦ ꯄꯦ ꯑꯝꯇ ꯂꯩꯇ꯭ꯔꯦꯕ꯫ ꯄꯦ ꯑꯃꯅ ꯃꯥꯅ ꯁ꯭ꯀꯨꯜꯗ ꯄꯨꯈ꯭ꯔꯦ꯫ ꯑꯗꯩ ꯑꯃꯅ ꯃꯥꯡꯅ ꯇ꯭ꯌꯨꯁꯟꯗ ꯃꯥꯡꯍꯜꯂꯝꯃꯦ꯫ ꯑꯗꯩ ꯑꯃꯅ ꯌꯦꯡꯉꯨ ꯃꯀꯣꯛ ꯌꯥꯎꯗ꯭ꯔꯁꯨ ꯃꯤ ꯃꯃꯥꯡꯗ ꯃꯥꯟꯗꯣꯞꯇ ꯁꯨꯃꯥꯏꯅ ꯃꯥꯟꯗꯣꯞ ꯌꯧꯗ꯭ꯔꯤꯉꯩꯗ ꯑꯩ ꯊꯤꯡꯖꯤꯜꯂ ꯆꯠꯄ ꯇꯥꯏꯌꯦꯕ꯫ ꯄꯦꯁꯤꯗꯤ ꯈꯤꯇꯪ, ꯅꯣꯡꯁꯤ ꯈꯤꯇꯪ ꯐꯅꯕ ꯍꯥꯏꯅ ꯁꯤ ꯎꯝ ꯂꯥꯛꯏꯅꯤ ꯌꯦꯡꯉꯨ꯫ ꯑꯩꯅꯦ ꯖꯥꯠ ꯖꯥꯠꯅꯤ ꯇꯧꯔꯤꯁꯦ, ꯑꯩꯅ ꯇꯧꯔꯤꯁꯦ꯫ ꯁꯤ ꯌꯥꯗ꯭ꯔꯦ, ꯌꯥꯗ꯭ꯔꯦ, ꯌꯥꯗ꯭ꯔꯦ ꯌꯦꯡꯉꯨ꯫ ꯁꯤ ꯌꯦꯡꯉꯨ꯫ ꯊꯣꯛ ꯊꯣꯛ ꯍꯥꯏꯔꯦ ꯍꯥꯏꯕꯁꯦ ꯃꯀꯣꯛ꯫ Wow! Beautiful! ꯁꯤ ꯄꯨꯔꯥ ꯅꯥꯟꯊꯣꯛꯑꯦꯕ꯫ ꯏꯁ, ꯊꯣꯛꯄ ꯍꯥꯏꯗꯣ ꯇꯥꯏꯍꯦ꯫ ꯁꯤ ꯌꯦꯡꯉꯨ, ꯁꯤꯕꯨ ꯄꯦꯁꯦ ꯁꯨꯝ ꯀꯣꯛ ꯀꯨꯞꯄ ꯍꯥꯏꯇꯥꯔꯦ꯫ ꯆꯥꯂꯨꯛ ꯊꯥꯅ ꯍꯧꯖꯤꯛ ꯃꯌꯥꯝ ꯆꯥꯛ ꯐꯝꯗꯣꯔꯦ ꯃꯌꯥꯝ꯫ ꯑꯩꯗꯤ ꯀꯩꯅꯣ ꯇꯧꯕ, ꯚꯟꯗꯥꯔꯥ ꯆꯥꯕꯁꯦ, ꯎꯠꯁꯣꯞ ꯆꯥꯕꯁꯦ, ꯑꯩꯈꯣꯏꯗꯤ ꯄꯥꯇꯛ ꯁꯨꯔꯞ ꯇꯧꯕꯅꯤꯅꯅꯦ, ꯐꯝꯃꯁꯨ ꯅꯩꯅ ꯐꯝꯕ, ꯍꯧꯒꯠꯂꯁꯨ ꯅꯩꯅ ꯍꯧꯒꯠꯄꯅꯤꯅꯅꯦ, ꯑꯗꯨꯅ ꯈꯔ ꯃꯄꯥꯟ ꯈꯟꯅ ꯁꯥꯏꯠꯇ ꯑꯣꯏꯅ ꯐꯝꯖꯔꯦ꯫ ꯃꯌꯥꯏꯗꯒ ꯐꯝꯖꯗ꯭ꯔꯦ ꯃꯌꯥꯝ, ꯏꯁꯥꯒꯤ ꯐꯤꯕꯝ ꯈꯪꯕꯅꯤꯅ꯫ ꯑꯗꯨꯅ ꯑꯩꯗꯤ ꯁꯣꯝꯗ ꯁꯥꯏꯠꯇ ꯑꯣꯏꯅ ꯂꯧꯖꯔꯦ꯫ ꯌꯦꯡꯉꯨ, ꯅꯩꯅ ꯐꯝꯃꯁꯨ ꯉꯥꯏꯍꯥꯛ ꯇꯤꯡꯊꯣꯛꯑꯁꯨ, ꯈꯣꯡ ꯈꯨꯠ ꯇꯤꯡꯊꯣꯛꯑꯁꯨ ꯀꯥꯏꯗꯅꯕ ꯍꯥꯏꯅ꯫ ꯑꯩ ꯆꯥꯔꯣꯏꯀꯣ, ꯑꯩ ꯆꯥꯔꯣꯏ ꯍꯥꯏꯁꯤꯅꯤ꯫ ꯍꯥꯄꯛꯀꯅꯨ, ꯑꯩ ꯆꯥꯔꯣꯏ꯫ ꯑꯩ ꯆꯥꯔꯣꯏ, ꯍꯥꯄꯛꯀꯅꯨ꯫ ꯂꯧꯖꯔꯣ, ꯂꯧꯖꯔꯣ꯫ ꯃꯌꯥꯝ, ꯑꯩꯒꯤ ꯚꯤꯗꯤꯑꯣꯁꯤ ꯉꯁꯤꯗꯤ ꯃꯇꯥꯡꯁꯤꯗ ꯂꯣꯏꯁꯤꯟꯖꯔꯒꯦ ꯃꯌꯥꯝ꯫ ꯑꯩꯒꯤ ꯚꯤꯗꯤꯑꯣꯁꯤ ꯅꯨꯡꯉꯥꯏꯕꯤꯕ ꯇꯥꯔꯗꯤ ꯂꯥꯏꯛ, ꯁꯤꯌꯥꯔ, ꯀꯃꯦꯟꯁ ꯇꯧꯕꯤꯔꯝꯃꯨ ꯐꯖ ꯐꯖꯕ꯫ ꯑꯅꯧꯕ ꯑꯣꯏꯕꯤꯕ ꯇꯥꯔꯗꯤ ꯑꯩꯒꯤ ꯆꯦꯅꯦꯜꯁꯤꯗ ꯁꯕꯁꯀ꯭ꯔꯥꯏꯕ ꯇꯧꯕꯤꯔꯝꯃꯨ ꯃꯌꯥꯝ꯫ ꯃꯊꯪꯒꯤ ꯚꯤꯗꯤꯑꯣꯗ ꯑꯃꯨꯛꯀ ꯎꯅꯔꯁꯤ꯫